ꯅꯨꯃꯤꯗꯥꯡ ꯋꯥꯏꯔꯝꯅꯤ ꯊꯧꯉꯝ ꯉꯥꯏꯍꯥꯛ ꯇꯨꯝꯊꯔꯨꯔꯒ ꯃꯤꯀꯞ ꯊꯣꯛꯂꯛꯇꯨꯅ ꯊꯕꯛ ꯂꯣꯏꯁꯤꯟꯅꯕ ꯀꯨꯝꯊꯔꯛꯏ꯫ ꯏꯕꯦꯁꯅꯥꯅ "ꯅꯪ ꯍꯧꯒꯠꯂꯕ꯭ꯔꯣ? ꯂꯥꯛꯑꯣ ꯂꯥꯛꯑꯣ ꯐꯝꯃꯨ ꯂꯥꯛꯑꯣ." "ꯌꯥꯅꯤꯌꯦ ꯏꯃꯥ, ꯑꯩ ꯗꯨꯛ ꯊꯥꯔꯨꯈꯤꯒꯦ." "ꯌꯥꯔꯦ ꯌꯥꯔꯦ, ꯏꯃꯥꯅ ꯉꯥꯟꯗ ꯍꯥꯏꯈ꯭ꯔꯕꯅꯦ, ꯊꯥꯔꯝꯃꯅꯤ." "ꯍꯥ?" ꯗꯨꯛ ꯊꯥꯐꯝ ꯀꯥꯗꯨꯗ ꯆꯠꯂꯤ꯫ ꯃꯉꯥꯜꯗꯨ ꯈꯨꯗꯩ ꯍꯪꯒꯥꯝ ꯃꯄꯥꯟ ꯃꯆꯨꯗꯨ ꯁꯦꯠ, ꯇꯤ ꯁꯥꯔꯠ ꯑꯉꯧꯕ ꯑꯃ ꯂꯤꯠ, ꯗꯨꯛ ꯊꯥꯗꯨꯅ ꯂꯩꯔꯝꯃꯤ꯫ ꯃꯉꯥꯜꯒꯤ ꯃꯑꯣꯡꯗꯨ ꯎꯕꯗ ꯊꯧꯉꯝꯗꯨ ꯀꯟꯅ ꯅꯣꯛꯊꯣꯔꯛꯏ꯫ ꯃꯉꯥꯜꯅ "ꯀꯩꯅꯣ ꯅꯪ ꯅꯣꯛꯏꯗꯨꯅ? ꯀꯩꯅꯣ ꯅꯪ ꯇꯧꯔꯤꯗꯨꯕꯣ?" ꯃꯉꯥꯜ ꯁꯥꯎꯔꯞ "ꯗꯨꯛ ꯊꯥꯗꯣꯏ ꯇꯧꯔꯤꯁꯤ ꯎꯗ꯭ꯔꯣ?" ꯊꯧꯉꯝ ꯅꯣꯛꯂꯒ "ꯅꯠꯇꯦ, ꯈꯨꯗꯩ ꯍꯪꯒꯥꯝ ꯃꯄꯥꯜꯒꯗꯨ ꯁꯦꯠꯂꯗꯅ." "ꯍꯣ, ꯅꯅꯦꯝꯕꯣꯛꯁꯦ ꯑꯁꯤꯅ ꯁꯦꯠꯂꯣꯅ ꯁꯦꯠꯂꯤꯕ, ꯈꯪꯍꯧꯔꯝꯃꯔꯣꯏ ꯅꯪꯗꯤ." "ꯑꯩꯗꯤ ꯇꯨꯝꯊꯔꯨꯔꯦ, ꯑꯗꯨꯅ ꯈꯪꯍꯧꯗ꯭ꯔꯦ." "ꯑꯗꯨꯅꯦ, ꯗꯨꯛꯁꯤ ꯐꯥꯎꯗꯤ ꯅꯪ ꯊꯥꯎ ꯍꯥꯏꯒꯦꯅ ꯆꯪꯉꯛꯑꯝꯕꯅꯦ. ꯅꯪ ꯅꯨꯡꯉꯥꯏꯅ ꯇꯨꯝꯃꯒ ꯂꯩꯍꯧꯕꯗꯨꯒ ꯑꯗꯒꯤ ꯏꯃꯥꯅ ꯉꯥꯡꯉꯛꯄꯒ ꯑꯩꯅ ꯑꯗꯨꯝ ꯍꯣꯠꯅꯔꯦ." "ꯑꯁ, ꯌꯥꯝ ꯄꯛꯇꯤꯌꯦ ꯅꯪ ꯇꯧꯔꯤꯗꯣ." "ꯆꯠꯂꯣ ꯅꯪ ꯉꯁꯥꯏꯗ ꯑꯝꯇ, ꯉꯁꯤꯅꯦ ꯈꯣꯏꯗꯧꯅ ꯈꯣꯏꯗꯧ ꯁꯥꯎꯒꯠꯄꯁꯤꯗꯅꯦ ꯊꯥꯖꯤꯜꯂꯛꯇꯅ ꯁꯣꯏꯔꯣꯏ." "ꯏꯁ, ꯊꯥꯎꯅꯦ ꯊꯥꯎꯅꯦ, ꯊꯥꯎꯑꯣꯕ." ꯃꯉꯥꯜ ꯄ꯭ꯔꯣꯛ ꯄ꯭ꯔꯣꯛ ꯆꯥꯛꯑꯒ ꯃꯈꯨꯠꯇꯨ ꯊꯥꯡꯒꯠꯂꯒ "ꯅꯪ ꯍꯥꯏꯁꯤꯅꯤ ꯅꯪ." "ꯑꯗꯨ ꯉꯝꯃꯣꯏꯗꯕ ꯋꯥꯗꯣ ꯍꯥꯏꯅꯨ ꯍꯥꯏꯕꯅꯤꯗ ꯅꯪꯕꯣ, ꯅꯨꯄꯥ ꯑꯣꯏꯔꯒ ꯌꯥꯝ ꯂꯦꯝꯗꯦꯕ." "ꯑꯗꯣ ꯀꯩꯗꯧꯔꯒꯦ, ꯏꯇꯨꯗ ꯂꯦꯝꯖꯗꯕꯕꯣ?" "ꯍꯣꯏ ꯌꯥꯔꯦ, ꯑꯩ ꯆꯥꯛꯀ ꯊꯣꯡꯅꯕ ꯇꯧꯔꯨꯈꯤꯒꯦ, ꯆꯠꯂꯒꯦ." ꯊꯧꯉꯝ ꯆꯥꯛꯈꯨꯝꯗ ꯆꯪꯉꯛꯏ꯫ ꯏꯕꯦꯁꯅꯥꯒ ꯊꯔꯣꯒ ꯆꯥꯛ ꯊꯣꯡꯗꯨꯅ ꯂꯩꯔꯝꯃꯤ꯫ ꯊꯧꯉꯝꯅ "ꯑꯦꯍꯦ ꯏꯃꯥ, ꯀꯩꯅꯣ ꯆꯥꯛꯀ ꯊꯣꯡꯒꯠꯂꯝꯃꯦꯅ?" ꯏꯕꯦꯁꯅꯥꯅ "ꯊꯣꯡꯒꯠꯂꯦ, ꯐꯝꯃꯣ ꯑꯗꯥꯏꯗ, ꯆꯥꯛꯇꯤꯅꯦ ꯅꯃꯥꯒ ꯑꯩꯒꯅ ꯂꯣꯏꯁꯤꯜꯂꯒꯦ." ꯊꯔꯣꯅ "ꯐꯝꯃꯣ ꯐꯝꯃꯣ ꯑꯗꯥꯏꯗ." ꯊꯧꯉꯝꯅ "ꯑꯁ, ꯌꯥꯔꯔꯣꯏꯗ ꯁꯤꯗꯤ." ꯊꯔꯣꯒ ꯏꯕꯦꯁꯅꯥꯒ ꯄꯨꯟꯅ "ꯀꯩꯗꯧꯔꯒꯦ? ꯑꯩꯁꯤꯕꯨ ꯑꯉꯥꯡ ꯃꯆꯥꯗꯧꯅ ꯐꯝꯃ ꯂꯩꯌꯨ, ꯇꯨꯝꯃ ꯂꯩꯌꯨ, ꯌꯦꯡꯉ ꯂꯩꯌꯣ ꯁꯤꯅꯕꯨ ꯂꯩꯐꯝꯒ ꯑꯝꯇ ꯈꯪꯗ꯭ꯔꯦ." ꯏꯕꯦꯁꯅꯥꯅ "ꯐꯦꯁꯕꯨꯛ ꯄꯥꯏꯔꯁꯨ ꯆꯠꯂꯣ, ꯏꯃꯧꯁꯤꯗꯤ." ꯊꯧꯉꯝꯅ "ꯑꯦ, ꯐꯦꯁꯕꯨꯛꯇ ꯀꯩꯗꯧꯔꯨꯗꯣꯏꯅꯣ ꯑꯩꯕꯣ?" ꯏꯕꯦꯁꯅꯥꯅ "ꯋꯥꯔꯤ ꯄꯥꯕꯅꯤ ꯈꯪꯗꯦ, ꯚꯤꯗꯤꯑꯣ ꯌꯦꯡꯕꯅꯤ ꯈꯪꯗꯦ, ꯇꯧꯔꯨꯁꯨ ꯆꯠꯂꯣ, ꯌꯨꯇꯨꯕꯇꯕꯨ ꯌꯦꯡꯉꯁꯨ." ꯊꯧꯉꯝꯅ "ꯑꯁ ꯇꯜꯂꯦꯕ, ꯍꯩꯅꯗꯦꯕ ꯑꯩ, ꯆꯥꯛ ꯊꯣꯡꯕ ꯌꯥꯎꯕꯤꯔꯛꯀꯦ ꯑꯩꯁꯨ." ꯏꯕꯦꯁꯅꯥꯅ "ꯍꯩ, ꯂꯝ ꯍꯦꯜꯂꯤꯅꯦ ꯃꯁꯤꯃꯁꯨ, ꯍꯥꯏꯕ ꯉꯥꯡꯕꯗ ꯂꯧ, ꯍꯌꯦꯡꯅꯦ ꯏꯁꯨꯗꯨꯁꯨꯅꯦ ꯑꯅꯝ ꯀꯟꯕ ꯇꯥꯔꯦ." ꯊꯧꯉꯝ ꯈꯣꯟꯖꯦꯜ ꯍꯧꯅ "ꯗꯥꯉꯥꯟ, ꯗꯥꯉꯥꯟ." ꯏꯕꯦꯁꯅꯥꯅ "ꯍꯩ, ꯀꯩꯗꯧꯔꯒꯦ?" ꯊꯔꯣꯅ "ꯀꯩꯗꯧꯔꯒꯦ ꯅꯪꯕꯣ?" ꯃꯉꯥꯜ ꯆꯥꯛꯈꯨꯝꯗ ꯄꯥꯈꯠꯅ ꯆꯦꯟꯁꯤꯜꯂꯛꯏ, ꯁꯣꯔ ꯊꯕꯦꯠ ꯊꯕꯦꯠ ꯍꯣꯅ "ꯀꯩꯗꯧꯕ ꯌꯥꯎꯔꯒꯦ?" ꯏꯕꯦꯁꯅꯥꯅ "ꯕꯦꯝꯃ, ꯀꯩꯗꯧꯔꯒꯦ ꯅꯪꯕꯣ?" ꯊꯧꯉꯝꯅ "ꯗꯥꯉꯥꯟ, ꯏꯃꯥ ꯑꯅꯤꯁꯦ ꯁꯣꯐꯥꯗ ꯑꯝꯇ ꯐꯝꯍꯜꯂꯨꯆꯣ." ꯃꯉꯥꯜꯅ "ꯀꯩꯒꯤ? ꯀꯩꯗꯧꯔꯒꯦ?" ꯊꯧꯉꯝꯅ "ꯆꯠꯂꯣ ꯃꯤ ꯑꯝꯇ, ꯉꯁꯥꯏ ꯏꯃꯥꯅ ꯑꯩꯅ ꯍꯥꯏꯕ ꯏꯜꯂꯨ ꯍꯥꯏꯕꯗꯣ." ꯃꯉꯥꯜꯅ "ꯋꯥꯔꯧ ꯌꯥꯗꯦ ꯃꯥꯅ ꯉꯁꯥꯏ ꯍꯥꯏꯈꯤꯕꯅꯤ." ꯃꯉꯥꯜ ꯏꯕꯦꯁꯅꯥꯒ ꯊꯔꯣꯒ ꯄꯨꯟꯅ ꯄꯨꯊꯣꯛꯇꯨꯅ ꯊꯣꯛꯂꯛꯏ꯫ ꯃꯉꯥꯜꯅ "ꯁꯤꯗ ꯐꯝꯃꯣ ꯏꯃꯥ, ꯋꯥꯔꯤ ꯁꯥꯟꯅꯕꯤꯌꯣ." ꯃꯉꯥꯜ ꯊꯧꯉꯝꯒꯤ ꯅꯥꯛꯇ ꯑꯃꯨꯛ ꯆꯪꯉꯛꯏ꯫ ꯃꯉꯥꯜꯅ "ꯀꯩꯒꯤꯅꯣ, ꯀꯩꯗꯧꯔꯒꯦ ꯅꯪꯅ ꯏꯃꯥ ꯑꯅꯤꯁꯦ ꯐꯝꯍꯜꯂꯨꯆꯣ ꯀꯥꯏꯅ ꯍꯥꯏꯗꯨꯕꯣ?" "ꯑꯩꯁꯦ ꯑꯉꯥꯡ ꯑꯣꯜꯍꯟꯗꯧꯔꯦ ꯅꯝꯗꯅ." "ꯅꯕꯨꯛꯇ ꯑꯉꯥꯡ ꯑꯃ ꯌꯥꯎꯔꯤꯗꯣ ꯑꯗꯨꯒꯤꯅꯦ." "ꯑꯗꯨꯏꯁꯨ ꯍꯦꯟꯃꯜꯂꯦ ꯍꯥꯏꯕ." "ꯌꯥꯔꯦꯁꯦ, ꯑꯗꯨꯒ ꯀꯩꯒꯤꯅꯣ ꯅꯪꯅ ꯇꯤꯡꯈꯠꯇꯅ ꯂꯥꯎꯔꯤꯗꯨꯕꯣ? ꯃꯔꯤ ꯃꯔꯥꯡꯒ ꯂꯣꯏ ꯇꯠꯇꯅ ꯂꯣꯏꯕ ꯇꯥꯔꯦ." "ꯅꯪ ꯇꯥꯅꯕ ꯀꯧꯔꯤꯅꯤ ꯀꯩꯅꯣ." "ꯑꯗꯨꯕꯣꯕ, ꯀꯣꯜ ꯇꯧꯔꯛꯂꯁꯨ ꯌꯥꯕꯗꯨꯕꯨ." "ꯐꯣꯟꯒꯤ ꯚꯥꯞꯀ ꯑꯣꯏꯗꯦ ꯑꯩꯁꯨ, ꯏꯃꯥꯅꯅꯦ ꯐꯦꯁꯕꯨꯛ ꯄꯥꯏꯔꯒ ꯂꯩꯔꯨꯆꯣꯌꯦ, ꯃꯣꯏꯅ ꯆꯥꯛ ꯊꯣꯡꯒꯦꯌꯦ ꯑꯗꯨꯒ." "ꯇꯁꯦꯡꯅ ꯑꯗꯨꯃꯥꯏꯅ ꯍꯥꯏꯕ꯭ꯔꯣ ꯍꯥꯏꯁꯦ?" "ꯑꯁꯨꯛ ꯀꯨꯏꯅ ꯂꯩꯃꯤꯟꯅꯔꯛꯄꯁꯦ ꯑꯩꯉꯣꯟꯗꯗꯤ ꯅꯣꯡꯃꯗ ꯍꯥꯏꯔꯛꯇꯦꯅꯦ." ꯏꯕꯦꯁꯅꯥ ꯄꯥꯈꯠꯅ ꯀꯟꯅ ꯀꯧꯔꯛꯏ꯫ "ꯉꯥꯟ, ꯊꯧꯉꯝ, ꯑꯃꯨꯛꯇ ꯊꯨꯅ ꯊꯣꯛꯂꯛꯑꯣ, ꯏꯆꯦꯁꯦ ꯀꯩꯅꯣꯝꯃ ꯇꯧꯈ꯭ꯔꯦ." ꯊꯧꯉꯝꯒ ꯃꯉꯥꯜꯒ ꯆꯦꯟꯊꯣꯔꯛꯏ꯫ ꯊꯔꯣ ꯂꯩꯃꯥꯏꯗ ꯇꯥꯗꯨꯅ ꯂꯩꯔꯝꯃꯤ꯫ ꯃꯉꯥꯜꯒ ꯊꯧꯉꯝꯒ ꯊꯔꯣꯒꯤ ꯅꯥꯛꯇ ꯆꯦꯟꯁꯤꯜꯂꯤ꯫ ꯊꯧꯉꯝꯅ "ꯏꯃꯥ, ꯏꯃꯥ." ꯃꯉꯥꯜꯅ "ꯍꯣꯁꯄꯤꯇꯥꯜꯗ ꯄꯨꯅꯕ ꯇꯧꯁꯦ." ꯊꯔꯣ ꯍꯣꯁꯄꯤꯇꯥꯜꯗ ꯄꯨꯈꯠꯂꯤ꯫ ꯑꯣꯛꯁꯤꯖꯦꯟ ꯃꯥꯛꯁ ꯍꯥꯞꯇꯨꯅ ꯐꯃꯨꯡꯗ ꯌꯥꯇꯥꯗꯨꯅ ꯂꯩꯔꯤ꯫
ꯗꯣꯛꯇꯔꯅ ꯁꯤꯇꯤ ꯁ꯭ꯀꯦꯟ ꯂꯧꯊꯣꯛꯅꯕ ꯍꯥꯏꯔꯛꯄꯗꯒꯤ ꯂꯧꯊꯣꯛꯇꯨꯅ ꯔꯤꯖꯜꯇꯨ ꯌꯦꯡꯉꯤ꯫ ꯊꯧꯉꯝꯒ ꯃꯉꯥꯜꯒꯗꯨ ꯋꯥꯔꯤ ꯁꯥꯁꯤ ꯍꯥꯏꯅ ꯀꯧꯔꯛꯏ꯫ ꯏꯃꯥꯒꯤ ꯍꯥꯟꯅ ꯌꯦꯡꯈꯤꯕꯒꯤ ꯔꯤꯖꯜ ꯌꯥꯎꯕꯤꯕ꯭ꯔꯥ? ꯊꯧꯉꯝꯅ ꯉꯛꯅ ꯍꯥꯟꯅꯒꯤ ꯔꯤꯖꯜ? ꯀꯨꯏꯔꯦ ꯏꯃꯥꯅ ꯅꯥꯔꯛꯂꯤꯁꯤ, ꯍꯤꯗꯥꯛꯁꯨ ꯆꯥꯏ, ꯏꯃꯥꯒꯤ ꯍꯧꯖꯤꯛ ꯑꯣꯏꯔꯤꯕ ꯐꯤꯕꯝꯁꯤꯒ ꯍꯥꯏꯔꯨꯔꯗꯤ ꯂꯥꯁ ꯁ꯭ꯇꯦꯖ ꯌꯧꯔꯦ꯫ ꯃꯉꯥꯜꯅ ꯍꯥꯏꯔꯤꯁꯤꯕꯨ ꯗꯣꯛꯇꯔ, ꯏꯃꯥꯒꯤꯁꯤ ꯕ꯭ꯔꯦꯟ ꯇ꯭ꯌꯨꯃꯔꯅꯤ꯫ ꯊꯧꯉꯝꯅ ꯕ꯭ꯔꯦꯟ ꯇ꯭ꯌꯨꯃꯔ? ꯀꯣꯛꯇ ꯀꯔꯤꯒꯨꯝꯕ ꯑꯀꯟꯕ ꯄꯣꯠꯁꯛ ꯑꯃꯅ ꯌꯩꯁꯤꯟꯈꯤꯕꯒꯨꯝꯕꯗꯒꯤ ꯌꯦꯡꯊꯣꯛꯇꯅ ꯂꯩꯕꯗꯒꯤꯅꯤ꯫ ꯊꯧꯉꯝꯅ ꯑꯗꯨꯗꯤ ꯗꯣꯛꯇꯔ ꯍꯧꯖꯤꯛ ꯀꯩꯗꯧꯕ ꯇꯥꯏ? ꯀꯩꯁꯨ ꯇꯧꯕ ꯌꯥꯔꯔꯣꯏ, ꯈꯨꯠ ꯊꯥꯕꯒꯤ ꯃꯇꯝꯁꯨ ꯍꯦꯜꯂꯦ, ꯏꯃꯥꯁꯤ ꯀꯟꯕ ꯉꯝꯃꯔꯣꯏ꯫ ꯊꯧꯉꯝꯅ ꯗꯣꯛꯇꯔ, ꯎꯄꯥꯏ ꯑꯃꯠꯇꯗꯤ ꯊꯤꯕꯤꯌꯨ, ꯏꯃꯥꯕꯨ ꯑꯃꯨꯛꯇ ꯀꯟꯕꯤꯌꯨ꯫ ꯁꯣꯔꯤ꯫ ꯃꯉꯥꯜꯅ ꯗꯣꯛꯇꯔ, ꯏꯃꯥꯒꯤꯁꯤ ꯎꯄꯥꯏ ꯑꯃꯠꯇꯗꯤ ꯌꯦꯡꯕꯤꯌꯨ꯫ ꯅꯔꯁ ꯑꯃ ꯆꯪꯉꯛꯏ꯫ ꯗꯣꯛꯇꯔ, ꯑꯅꯧꯕ ꯄꯦꯁꯦꯟ ꯑꯃ ꯂꯥꯛꯑꯦ, ꯑꯁꯣꯝꯗ ꯗꯣꯛꯇꯔꯕꯨ ꯉꯥꯏꯅꯔꯦ꯫ ꯂꯥꯛꯑꯦ꯫ ꯃꯉꯥꯜꯒ ꯊꯧꯉꯝꯒꯗ ꯏꯃꯥꯒꯤ ꯑꯅꯥꯕꯁꯤ ꯂꯥꯁ ꯁ꯭ꯇꯦꯖ ꯑꯣꯏꯈꯤꯕꯅ ꯎꯄꯥꯏ ꯂꯩꯇ꯭ꯔꯦ, ꯋꯥꯔꯧꯕꯤꯕ ꯌꯥꯗꯦꯀꯣ, ꯑꯩ ꯑꯁꯣꯝꯗ ꯑꯝꯇ꯫ ꯃꯉꯥꯜꯅ ꯍꯣꯏ, ꯐꯅꯤ꯫ ꯗꯣꯛꯇꯔꯗꯨ ꯄꯦꯁꯦꯟ ꯑꯅꯧꯕ ꯂꯥꯛꯄꯗꯨꯒꯤ ꯃꯅꯥꯛꯇ ꯆꯠꯈ꯭ꯔꯦ꯫ ꯊꯧꯉꯝ ꯗꯣꯛꯇꯔꯅ ꯍꯥꯏꯔꯝꯕ ꯋꯥꯁꯤꯡꯗꯨꯗ ꯈꯥꯡꯕ ꯉꯝꯗ꯭ꯔꯗꯨꯅ ꯀꯞꯂꯛꯏ꯫ ꯃꯉꯥꯜꯅ ꯊꯦꯝꯖꯤꯟꯕꯤ꯫ ꯊꯧꯉꯝ, ꯁꯦ ꯀꯞꯀꯅꯨꯁꯦ, ꯂꯥꯏꯕꯛꯇ ꯇꯝꯂꯝꯕꯅꯤ ꯈꯟꯗꯣꯛꯂꯁꯦ꯫ ꯗꯥꯉꯥꯟ, ꯀꯔꯤꯒꯤꯅꯣ ꯏꯃꯥꯅ ꯃꯁꯥꯒꯤ ꯑꯅꯥꯕ ꯑꯩꯉꯣꯟꯗꯒꯤ ꯂꯣꯠꯂꯝꯃꯤꯁꯦ? ꯀꯩꯒꯤꯅꯣ ꯗꯥꯉꯥꯟ, ꯀꯩꯒꯤꯅꯣ? ꯊꯧꯉꯝ, ꯇꯣꯛꯑꯁꯦ, ꯂꯥꯛꯑꯣ ꯊꯣꯛꯂꯁꯦ, ꯏꯃꯥꯒꯤ ꯃꯅꯥꯛꯇ ꯆꯠꯁꯦ꯫ ꯗꯣꯛꯇꯔ ꯅꯔꯁꯁꯤꯡ ꯃꯔꯥꯡ ꯊꯥꯔꯣꯒꯤ ꯕꯦꯗ ꯇꯝꯅ ꯆꯦꯟꯁꯤꯟꯈꯤ꯫ ꯃꯉꯥꯜꯒ ꯊꯧꯉꯝꯒꯁꯨ ꯆꯦꯟꯁꯤꯜꯂꯛꯏ꯫ ꯊꯥꯔꯣꯒꯤ ꯊꯋꯥꯏ ꯌꯥꯎꯗ꯭ꯔꯕ ꯍꯛꯆꯥꯡꯅ ꯊꯧꯉꯝꯕꯨ ꯉꯥꯏꯗꯨꯅ ꯂꯩꯔꯝꯃꯤ꯫ ꯊꯧꯉꯝ ꯊꯥꯔꯣꯒꯤ ꯅꯥꯛꯇ ꯀꯟꯅ ꯆꯦꯟꯁꯤꯜꯂꯤ꯫ ꯏꯃꯥ, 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 ꯁꯦ ꯍꯧꯒꯠꯂꯣ ꯏꯃꯥ, ꯅꯆꯥꯕꯨ ꯊꯥꯗꯣꯛꯇꯨꯅ ꯆꯠꯈꯤꯅꯣ ꯏꯃꯥ, ꯏꯃꯥ, ꯁꯦ ꯏꯃꯥ ꯍꯧꯒꯠꯂꯣ, ꯂꯥꯛꯑꯣ ꯌꯨꯝꯗ ꯍꯜꯂꯁꯦ, ꯏꯃꯥ ꯅꯥꯕ ꯐꯔꯒ ꯌꯨꯝꯗ ꯍꯟꯁꯦꯅ ꯂꯥꯛꯄꯅꯦ ꯏꯃꯥ, ꯅꯥꯕ ꯐꯔꯒ ꯍꯟꯁꯦ ꯏꯃꯥ꯫ ꯏꯕꯦꯁꯅꯥꯅ ꯊꯧꯉꯝ, ꯁꯦ ꯇꯣꯛꯑꯣꯁꯦ, ꯀꯞꯄꯅꯨꯁꯦ, ꯌꯨꯝꯗ ꯆꯠꯅꯕ ꯇꯧꯔꯁꯤꯁꯦ꯫ ꯊꯥꯔꯣ ꯄꯨꯊꯔꯛꯂꯦ, ꯁꯪꯁꯀꯥꯔ ꯂꯣꯏꯔꯦ, ꯃꯊꯧ ꯃꯉꯝ ꯄꯥꯡꯊꯣꯛꯅꯕ ꯁꯤꯜ ꯂꯥꯡꯗꯅ ꯍꯣꯠꯅꯔꯤ꯫ ꯊꯧꯉꯝꯗꯤ ꯃꯪꯗꯨꯅ ꯑꯗꯨꯝ ꯂꯩ꯫ ꯃꯇꯝ ꯀꯨꯏꯅ ꯂꯝꯃꯥꯡꯅꯔꯨꯔꯒ ꯐꯪꯖꯔꯛꯄ ꯃꯃꯥꯅ ꯂꯩꯈꯤꯗꯕꯗ ꯑꯉꯥꯎꯕꯤ ꯑꯃꯒꯨꯝ ꯃꯊꯟꯇ ꯃꯆꯤ ꯈꯨꯗꯤꯡ ꯎꯪꯗꯨꯅ ꯐꯝꯂꯤ꯫ ꯏꯕꯦꯁꯅꯥꯁꯨ ꯃꯉꯥꯜꯁꯨ ꯄꯨꯟꯅ ꯊꯥꯔꯣꯒꯤ ꯀꯔꯃ ꯂꯣꯏꯗ꯭ꯔꯤ ꯐꯥꯎꯕ ꯊꯧꯉꯝ ꯍꯣꯏꯗ ꯂꯩ꯫ ꯏꯕꯦꯁꯅꯥꯅ ꯉꯥꯟ, ꯊꯧꯉꯝꯁꯦ ꯈꯔ ꯊꯦꯝꯖꯤꯜꯂꯨ, ꯃꯥꯒꯤ ꯍꯧꯖꯤꯛ ꯑꯣꯏꯔꯤꯕ ꯐꯤꯕꯝꯁꯤꯗ ꯃꯥꯅ ꯑꯁꯨꯃꯥꯏꯅ ꯁꯨꯝ ꯂꯩꯔꯗꯤ ꯃꯁꯥ ꯁꯣꯛꯀꯅꯤ, ꯀꯣꯟꯅ ꯃꯉꯣꯟꯗꯅꯦ ꯈꯨꯗꯣꯡꯊꯤꯕ ꯂꯥꯛꯀꯅꯤ꯫ ꯃꯉꯥꯜꯅ ꯃꯅꯥꯛꯇ ꯆꯪꯉꯨꯕꯗ ꯃꯊꯟꯇ ꯉꯥꯏꯍꯥꯛ ꯂꯩꯒꯦꯗꯃꯛ ꯍꯥꯏ, ꯑꯩꯁꯨ ꯇꯧꯐꯝ ꯈꯪꯗ꯭ꯔꯦ, ꯆꯥꯋꯣ ꯊꯛꯑꯣꯁꯨ ꯌꯥꯗꯦ꯫ ꯆꯠꯂꯣ, ꯁꯤꯗ ꯀꯧꯁꯤꯜꯂꯛꯑꯣ, ꯀꯔꯤꯅꯣ ꯅꯝꯗꯅ ꯈꯔ ꯄꯤꯖꯁꯤ꯫ ꯍꯣꯏ ꯃꯥ꯫ ꯃꯉꯥꯜ ꯊꯧꯉꯝꯒꯤ ꯃꯅꯥꯛꯇ ꯂꯥꯛꯏ꯫ ꯊꯧꯉꯝ ꯃꯄꯤ ꯇꯩꯊꯣꯛꯂꯒ ꯀꯩ ꯍꯥꯏꯒꯦ ꯗꯥꯉꯥꯟ? ꯀꯩꯅꯣ ꯅꯪꯕꯨ ꯀꯞꯇꯅ ꯑꯗꯨꯝ ꯂꯩꯔꯤꯁꯤꯕꯣ? ꯅꯁꯥꯗꯣ ꯁꯣꯛꯂꯅꯤꯌꯦ, ꯏꯃꯥꯗꯣ ꯃꯔꯥꯏꯕꯛꯀꯤꯅꯦ ꯈꯟꯗꯣꯛꯂꯣ, ꯂꯩꯍꯧꯔꯤꯕ ꯑꯩꯈꯣꯏꯁꯨ ꯅꯣꯡꯃꯗꯤ ꯂꯣꯏꯅ ꯀꯥꯏꯅꯒꯗꯧꯕ ꯉꯥꯛꯇꯅꯤ꯫ ꯀꯩꯒꯤꯅꯣ ꯅꯪꯅ ꯁꯣꯟꯊꯔꯤꯕ? ꯅꯪꯒꯤ ꯍꯧꯖꯤꯛ ꯑꯣꯏꯔꯤꯕ ꯐꯤꯕꯝꯁꯤꯗ ꯅꯪꯅ ꯑꯗꯨꯝꯅ ꯁꯨꯝ ꯆꯥ ꯊꯛꯇꯅ ꯅꯨꯡꯁꯨꯛ ꯅꯨꯡꯖꯥꯅꯅ ꯂꯩꯔꯗꯤ ꯐꯈꯤꯗ꯭ꯔꯣ? ꯗꯥꯉꯥꯟ, ꯑꯩ ꯌꯥꯝ ꯋꯥꯏꯌꯦ, ꯑꯁꯤ ꯍꯥꯏꯔꯒ ꯀꯞꯄꯤ꯫ ꯃꯉꯥꯜ ꯊꯧꯉꯝꯕꯨ ꯀꯣꯟꯁꯤꯟꯗꯨꯅ ꯅꯪꯒꯤꯗꯃꯛ ꯑꯩꯈꯣꯏ ꯃꯌꯥꯝ ꯂꯩꯔꯤꯕꯁꯤꯗꯤ, ꯀꯩꯒꯤꯅꯣ ꯅꯪꯅ ꯄꯥꯡꯗꯕ ꯑꯃꯒꯨꯝ ꯁꯣꯟꯊꯔꯤꯕ? ꯊꯧꯉꯝꯒꯤ ꯃꯄꯤ ꯇꯩꯊꯣꯛꯄꯤꯔꯒ ꯁꯦ ꯂꯥꯛꯑꯣ, ꯃꯥꯅ ꯀꯧꯍꯧꯕꯅꯦ,
Kari karino khara chasilu lao. Ai chaningdiye dangan. Thaungam, ichadugisu khara khalo. Lao changase imungda. Mangal Thaungambu haugatpi. Samaga imungda changge tauringai. Susmaga Thawan galai. Susmana Thaungam dangan. Mangalga Thaungamga tunghana onthorai. Thaungamna Susma nanau lairo. Mangalna Lao ka khalo chango. punna imung changlaglaga sofa da fami. Mangalna Susma, thaungam si khara hairamo. Chau tho haibasu amata yade. Susmana kaigi yadriba Thaungam nangde. Mangalna Phamu ko cha puthorake. Mangal chakhum changkre. Mangalna Ma, Susma hoi la hobane. Tho phaminaramo. Ai cha puthoraklage. Ibesnana hoi hoi. Ibesna thoraklaga fami. Ibesnana Ibema noi laklingaida khara hairamo. Thaungamse masa mathanta adum ungduna talai. Susmana ngaurabu nangbu Thaungam. Nangbu hauji adumaina ka tawraga leiba yaba matamlo. Nasa solalido kaigino. Thawana Che thaungam, adumaina ga cha ka sadabi tawbasini ko. Angang na yam saurise. Hayeng angang duna saurakanda nahawai ai chak pijadabani ne. Amuk mama hanubido pijade haise. Thawangi wahaida Thaungamdu momonok lei. Thawansu Thaungamgi momonok pamaithongdu yenglaga nokjai. Mangal tray amada cha haptuna puthorai. Mangalna traydu table thamaga Cha faise. amamamta oina cha du piraga famthai. Thawana Dangan, chakum pana lairaba. Mangalna Chakumdi mana panaida. Aina ne nache thaungam se mana laire. Haibu ngangbudasu laudi. Maring jelna marol ama khariba. Thawana Waharuranu dangan lauradabane. Chaka adum charadabane. Aina angang na sawi haikrabane. Mangalna Khara hairamo amta. Lam na heliba sibu. Susmana Thaungam mama lam heladine macha lam hele hainabane. Aduna lam henu ko. Ibesnana hayu hayu khara yam hairamo. Tharogi thagi din loikre. Thaungam hanagi punsida amuk hanjilagle. Ibesnana Thaungam Thaungam kai haige ma laune nangbo asomda waroi putpu bagido mi loina laknaramani. Ima gi sanase amta chilu laune. Hoi ima lae. Thaungam Ibesnagi manakta changi. Kaino ima sifi se indoira. Indoine. Chamankre sidi leigam te yaudre. Ahaloiraklabanina leiga yam hakmado inbai kairene he. As ima layam yawbasu natabadubu. Upu hanglaga hi ama lauthorai. Se ima si oina inse. Thenge se lao naninga se amukta laisilo lao se. Asomdane mi ngaineramani. Thaungam Ibesnabu sana chinbi. Thaungamna samsidi loina phare ima ai sembirake se. Ibesnagi sambuldu thoi. Ibesnana hai thengine nangbo hajarasano. As yade ima mina namausu leidi masamanaga faraga lakni sibuna haina khiniba. Sasa tawro ne henangbo. Loire loire. Ngandi haugatribra. Sunday nena ngarang ahing game sana khibane thenga fa. Tawni mado thenga sibaune masado yararo yamta. Seima phi se inchilo se. Manembu phi inbi. Mangal kumtharai. Mangalna Kaino ngasidi aikhoi ma se yam ke tharamida. Ibesnana lengkhalaklabra nganna hogalaga imungi thabaka se khara loisinba yadabro. Imaunane ngasaidigi loina honadana leire. Ma lairina tumba wanida isu. Hai angauba imau se thaba inkhang nomdana leiba yaba matam laha.
ꯀꯇꯟꯁꯤꯗꯤ ꯃꯁꯤꯗꯤ ꯑꯁ ꯌꯥꯔꯦ ꯃꯃꯥ ꯆꯠꯊꯣꯛꯂꯝꯗꯥꯏꯗ ꯏꯁꯧ ꯂꯥꯡꯒꯅꯨ ꯑꯩꯁꯦ ꯅꯪ ꯃꯥꯃ ꯍꯣꯏ ꯂꯧꯕ ꯂꯥꯛꯀꯗꯕꯅꯤ ꯂꯥꯛꯂꯅꯤ ꯑꯗꯨꯅꯦ ꯁꯠ ꯁꯠ ꯂꯣꯏꯁꯜꯂꯣ ꯊꯦꯡꯉꯅꯤ ꯉꯥꯡ ꯂꯩꯔꯅꯨ ꯒꯦꯠꯂꯣꯝꯗꯒꯤ ꯍꯣꯔꯣꯟ ꯈꯣꯡꯉꯛꯏ ꯏꯕꯦꯁꯅꯥꯅ ꯍꯩ ꯅꯪ ꯃꯥꯃ ꯂꯥꯛꯂ ꯃꯥꯜꯂꯦ ꯏꯃꯥ ꯊꯣꯛꯂꯦꯍꯦ ꯐꯖꯅ ꯂꯩꯔꯝꯃꯨꯀꯣ ꯏꯕꯦꯁꯅ ꯄ꯭ꯔꯞ ꯊꯣꯛꯈꯤ ꯊꯧꯉꯝꯅ ꯏꯃꯥ ꯉꯥꯏꯈꯨꯑꯣ ꯈꯣꯡꯎꯞ ꯇꯣꯡꯗ꯭ꯔꯤꯌꯦ ꯀꯩꯅꯣ ꯏꯕꯦꯁꯅꯥꯒꯤ ꯈꯣꯡꯎꯞ ꯄꯥꯏꯔꯒ ꯊꯣꯛꯂꯛꯏ ꯏꯕꯦꯁꯅꯥꯅ ꯍꯩ ꯌꯥꯔꯦ ꯑꯗꯨꯋꯥꯏꯗ ꯊꯝꯃꯣ ꯏꯃꯥ ꯂꯥꯛꯀꯦ ꯅꯪꯀꯣ ꯏꯃꯥ ꯄꯥꯈꯠꯂꯤ ꯇꯞꯅ ꯌꯦꯡꯉꯒ ꯆꯠꯂꯨꯀꯣ ꯇꯨꯁꯤꯟꯅꯤꯀꯣ ꯏꯕꯦꯁꯅꯥ ꯆꯪꯁꯤꯜꯂꯒ ꯈꯣꯡꯎꯞꯇꯨ ꯇꯣꯡꯁꯤꯜꯂꯤ ꯏꯕꯦꯁꯅꯥꯅ ꯍꯩ ꯏꯃꯥ ꯆꯠꯂꯨꯈꯤꯒꯦꯀꯣ ꯉꯥꯟ ꯏꯃꯧꯗ ꯐꯖꯅ ꯂꯩꯃꯤꯟꯅꯔꯝꯃꯨꯀꯣ ꯏꯕꯦꯁꯅꯥ ꯆꯠꯈ꯭ꯔꯦ ꯃꯉꯥꯜꯅ ꯍꯩ ꯐꯣꯅꯣ ꯆꯥꯛ ꯊꯣꯡꯉꯕꯣ ꯊꯣꯡꯗ꯭ꯔꯤꯌꯦ ꯂꯥꯛꯑꯣ ꯊꯣꯡꯉꯨꯔꯁꯦ ꯑꯁ ꯆꯥꯛ ꯂꯥꯝꯃꯀꯥꯟꯁꯤꯗ ꯊꯦꯡꯉꯦꯈꯩ ꯍꯧꯒꯠꯂꯛꯂꯒ ꯆꯥꯛ ꯂꯥꯝꯃꯤ ꯀꯥꯏꯅꯒ ꯌꯥꯗ꯭ꯔꯣ ꯍꯥꯏꯁꯦ ꯁꯦ ꯏꯃꯥꯒꯤ ꯄꯣꯠ ꯆꯩꯁꯤꯡꯁꯦ ꯑꯝꯇ ꯂꯣꯏꯁꯤꯟꯒꯦ ꯂꯣꯏꯅ ꯆꯥꯏꯔꯦ ꯉꯥꯏꯈꯨꯑꯣ ꯍꯟꯗꯣꯛꯑꯁꯦ ꯉꯥꯎꯁꯤꯟꯅ ꯂꯩꯔꯅꯨ ꯃꯉꯥꯜ ꯊꯧꯉꯝꯕꯨ ꯀꯣꯟꯁꯤꯜꯂꯤ ꯉꯥꯏꯈꯣꯗ ꯆꯦꯕ ꯉꯥꯏꯈꯣꯕ ꯇꯧꯔꯛꯀꯅꯣꯃꯦ ꯊꯕꯛ ꯊꯦꯡꯉꯀꯥꯟꯁꯤꯗ ꯑꯗꯨꯝ ꯐꯥꯖꯤꯟꯒꯦ ꯑꯗꯨꯗꯤ ꯊꯥꯗꯣꯛꯑꯔꯣꯏ ꯏꯃꯥ ꯀꯩ ꯀꯧꯔꯝꯃꯒꯦ ꯃꯉꯥꯜ ꯃꯈꯨꯠꯇꯨ ꯐꯠ ꯊꯥꯗꯣꯛꯂꯒ ꯆꯠꯊꯣꯛꯂꯒ ꯌꯦꯡꯉꯤ ꯃꯃꯥꯗꯤ ꯂꯩꯔꯝꯗꯦ ꯃꯉꯥꯜꯅ ꯑꯦ ꯊꯧꯉꯝꯅ ꯆꯠꯂꯣ ꯆꯣ ꯆꯥꯛ ꯊꯣꯡꯉꯨꯔꯣ ꯑꯩꯁꯤ ꯑꯝꯇ ꯏꯃꯥꯒꯤ ꯀꯥꯗ ꯊꯝꯕꯤꯔꯨꯈꯤꯒꯦ ꯇꯜꯂꯦ ꯊꯧꯉꯝ ꯏꯕꯦꯁꯅꯥꯒꯤ ꯀꯥꯗ ꯆꯪꯉꯛꯏ ꯃꯉꯥꯜꯁꯨ ꯃꯇꯨꯡ ꯏꯟꯅꯔꯛꯏ ꯊꯧꯉꯥ ꯐꯣꯅꯣ ꯊꯧꯉꯥ ꯍꯥꯎ ꯏꯇꯨ ꯀꯩ ꯍꯥꯏꯒꯦ ꯐꯠꯇꯕꯤ ꯐꯠꯇꯅ ꯂꯩꯍꯧꯔꯣ ꯅꯪ ꯑꯩ ꯊꯣꯛꯑꯦ ꯑꯦ ꯉꯥꯏꯈꯣꯅꯦ ꯊꯧꯉꯝ ꯆꯥꯛꯈꯨꯝ ꯆꯪꯉꯛꯏ ꯃꯉꯥꯜꯁꯨ ꯏꯟꯅꯔꯛꯏ ꯉꯥꯏꯈꯣꯒꯁꯦ ꯇꯥꯗ꯭ꯔꯅ ꯇꯥꯏ ꯑꯗꯨꯒ ꯑꯗꯨꯝ ꯆꯠꯈ꯭ꯔꯤꯗꯤ ꯀꯩꯒꯤ ꯑꯁ ꯗꯥꯉꯥꯟ ꯅꯪꯕꯨ ꯉꯥꯎꯁꯤꯟꯅꯅꯨ ꯀꯩꯗꯧꯒꯦ ꯏꯇꯨꯗ ꯉꯥꯎꯁꯤꯟꯅꯕꯁꯤꯕꯨ ꯀꯩꯗꯧꯒꯦ ꯌꯥꯝ ꯃꯇꯥꯡ ꯆꯥꯗꯤꯌꯦ ꯅꯪ ꯏꯔꯥꯡ ꯇꯧꯔꯤꯅꯦꯅ ꯇꯧꯔꯤꯗꯣ ꯏꯇꯩ ꯏꯅꯥꯎꯈꯛ ꯂꯩꯕꯁꯤꯗ ꯃꯇꯥꯡ ꯆꯥꯗ꯭ꯔꯗꯤ ꯍꯣꯔꯦꯟ ꯏꯃꯥ ꯂꯥꯛꯑꯀꯥꯟꯗ ꯏꯔꯥꯡ ꯇꯧꯔꯣ ꯍꯥꯏꯔꯣ ꯌꯥꯔꯦꯁꯦ ꯏꯟꯁꯥꯡ ꯁꯦꯝꯕ ꯌꯥꯎꯔꯨ ꯂꯥꯛꯑꯣ ꯅꯪꯁꯨ ꯀꯩꯝ ꯍꯥꯏꯔꯛꯀꯅꯣ ꯑꯩꯉꯣꯟꯗ ꯑꯦ ꯗꯥꯉꯥꯟ ꯀꯧꯔꯛꯀꯅꯣ ꯒꯦꯝ ꯁꯥꯟꯅꯧꯒꯦ ꯑꯩ ꯊꯣꯛꯑꯦ ꯂꯩꯕꯤꯔꯣꯏ ꯅꯪ ꯅꯅꯥꯛꯇ ꯁꯥꯟꯅꯧ ꯆꯣ ꯃꯉꯥꯜ ꯊꯣꯛꯂꯛꯂꯒ ꯁꯣꯐꯥꯗ ꯐꯝꯗꯨꯅ ꯒꯦꯝ ꯁꯥꯟꯅꯗꯨꯅ ꯂꯩ ꯊꯧꯉꯝ ꯆꯥꯛꯈꯨꯝꯗ ꯆꯥꯛ ꯊꯣꯡꯂꯤ ꯆꯥꯛ ꯂꯣꯏꯔꯗꯨꯅ ꯆꯥꯛ ꯆꯥꯅꯕ ꯃꯉꯥꯜꯕꯨ ꯀꯧꯕ ꯂꯥꯛꯏ ꯗꯥꯉꯥꯟ ꯀꯩꯅꯣ ꯈꯨꯝꯗ꯭ꯔꯤꯗꯨꯕꯣ ꯂꯥꯛꯑꯣ ꯆꯥꯛ ꯂꯣꯏꯔꯦ ꯆꯥꯅꯕ ꯇꯧꯔꯁꯦ ꯑꯩ ꯒꯦꯝ ꯁꯥꯟꯅꯔꯤ ꯂꯥꯡꯒꯅꯨ ꯀꯩꯅꯣ ꯂꯥꯡꯒꯅꯣꯕꯣ ꯆꯥꯛ ꯆꯥꯔꯁꯦ ꯍꯥꯏꯔꯒ ꯆꯥꯅꯤꯡꯗ꯭ꯔꯤꯕ ꯀꯩꯅꯣ ꯆꯥꯅꯤꯡꯗ꯭ꯔꯤꯗꯤ ꯉꯁꯥꯏꯅ ꯆꯥꯛ ꯂꯥꯝꯃꯦ ꯍꯥꯏꯔꯝꯃꯒ ꯍꯧꯖꯤꯛꯇꯤ ꯂꯥꯝꯗ꯭ꯔꯦ ꯂꯥꯛꯑꯣꯗꯤ ꯂꯥꯛꯑꯣꯁꯦ ꯐꯣꯟꯗꯨ ꯃꯨꯜꯂꯤ ꯑꯁ ꯁꯤꯔꯝꯃꯅꯤꯌꯦ ꯐꯣꯟꯗꯨ ꯑꯃꯨꯛ ꯂꯧꯏ ꯁꯤꯔꯦꯁꯦ ꯂꯣꯏꯅ ꯆꯥꯅꯤꯡꯗꯦꯗꯤ ꯆꯥꯅꯤꯡꯗꯦ ꯍꯥꯏꯔꯦꯗꯅ ꯅꯊꯟꯗ ꯀꯣꯛ ꯆꯥꯔꯁꯨ ꯆꯠꯂꯣ ꯗꯥꯉꯥꯟ ꯂꯥꯛꯑꯣ ꯍꯥꯏꯕꯅꯦ ꯌꯥꯝ ꯉꯥꯡꯈ꯭ꯔꯦꯗ ꯁꯣꯝꯗ ꯒꯦꯝ ꯇꯧꯔꯤ ꯍꯥꯏꯔꯒ ꯆꯥꯛ ꯇꯣꯛꯂꯒ ꯑꯃꯨꯛ ꯇꯧꯋꯣ ꯒꯦꯝꯗꯣ ꯂꯥꯡꯒꯅꯨ ꯆꯠꯂꯣ ꯑꯁ꯭ꯋꯥꯏꯗ ꯐꯩ ꯊꯧꯉꯝ ꯐꯦꯠ ꯂꯩꯊꯣꯛꯇꯨꯅ ꯆꯥꯛꯈꯨꯝ ꯆꯪꯉꯛꯏ ꯆꯥꯛ ꯊꯥꯡꯗꯣꯛꯇꯨꯅ ꯇꯦꯕꯜꯗ ꯊꯝꯃꯤ ꯃꯊꯟꯇ ꯁꯣꯟꯖꯩ ꯃꯁꯤ ꯅꯨꯄꯥꯁꯤ ꯌꯦꯡꯉꯨꯅꯦ ꯑꯩ ꯃꯥ ꯆꯥꯗ꯭ꯔꯗꯤ ꯆꯥꯗꯦꯁꯤ ꯈꯪꯉꯤꯅꯦꯕꯁꯦ ꯑꯗꯨꯒ ꯃꯥꯒꯤ ꯒꯦꯝꯁꯤꯅ ꯍꯦꯟꯅ ꯂꯨꯅ ꯂꯧꯔꯒ ꯂꯩꯈꯤꯕ ꯉꯁꯤꯅꯦ ꯏ ꯍꯩꯒꯠꯂꯛꯇꯣꯏꯅꯦ ꯑꯩ ꯏꯕꯦꯁꯅ ꯃꯉꯥꯜꯗ ꯀꯣꯜ ꯇꯧꯔꯛꯏ ꯃꯉꯥꯜꯅ ꯑꯁ ꯒꯦꯝ ꯇꯧꯔꯤꯀꯥꯟꯁꯤꯗ ꯀꯣꯜ ꯑꯟꯁꯔ ꯇꯧꯏ ꯃꯥ ꯊꯧꯉꯝ ꯀꯩꯁꯨ ꯇꯧꯗꯦ ꯑꯩ ꯅꯥꯛꯇ ꯂꯩ ꯑꯩꯅ ꯐꯖꯅ ꯁꯦꯟꯅꯔꯤ ꯃꯥ ꯄꯣꯊꯥꯔꯤ ꯑꯩꯁꯨ ꯒꯦꯝ ꯇꯧꯔꯤ ꯊꯝꯃꯒꯦ ꯀꯣꯜ ꯀꯛꯏ ꯃꯅꯤ ꯃꯃꯧ ꯆꯪꯗꯅ ꯌꯦꯠꯄꯗꯁꯦ ꯒꯦꯝꯒꯁꯦ ꯑꯝꯇ ꯌꯥꯗ꯭ꯔꯦ ꯊꯧꯉꯝ ꯆꯥꯛꯈꯨꯝꯗꯒꯤ ꯄꯥꯈꯠꯅ ꯂꯥꯎꯔꯛꯏ ꯗꯥꯉꯥꯟ ꯊꯧꯉꯝꯅ ꯀꯧꯕ ꯇꯥꯕꯗ ꯃꯉꯥꯜ ꯆꯥꯛꯈꯨꯝꯗ ꯄꯥꯈꯠꯅ ꯆꯦꯟꯁꯤꯜꯂꯛꯏ ꯊꯧꯉꯝ ꯀꯩꯝꯇ ꯇꯧꯗꯅ ꯐꯝꯗꯨꯅ ꯂꯩꯔꯝꯃꯤ ꯃꯉꯥꯜ ꯂꯥꯛꯄꯗꯒꯤ ꯊꯧꯉꯝ ꯍꯧꯒꯠꯂꯛꯏ ꯃꯉꯥꯜ ꯊꯧꯉꯝ ꯀꯔꯤꯁꯨ ꯇꯧꯔꯝꯗꯕꯗꯨꯗ ꯋꯥꯈꯜ ꯈꯔ ꯏꯪꯊꯩ ꯄ꯭ꯔꯞ ꯆꯦꯟꯁꯤꯜꯂꯒ
ꯊꯧꯉꯝꯕꯨ ꯆꯦꯠꯅ ꯀꯣꯟꯁꯤꯜꯂꯤ꯫ ꯊꯧꯉꯝꯅ "ꯀꯩꯗꯧꯔꯒꯦ ꯗꯥꯉꯥꯟ?" ꯃꯉꯥꯜ ꯀꯔꯤꯁꯨ ꯈꯨꯝꯗꯦ, ꯃꯃꯤꯠ ꯆꯦꯠꯅ ꯎꯏꯁꯤꯜꯂꯒ ꯊꯧꯉꯝꯕꯨ ꯊꯥꯗꯣꯛꯇꯅ ꯂꯩ꯫ "ꯗꯥꯉꯥꯟ, ꯀꯩꯗꯧꯔꯒꯦ ꯍꯥꯏꯕ?" "ꯑꯗꯨ ꯀꯟꯅ ꯂꯥꯎꯔꯤꯗꯣ ꯀꯩꯅꯣ?" "ꯆꯥꯛ ꯆꯥꯔꯁꯤ ꯂꯥꯛꯑꯣꯗꯤ ꯌꯥꯗꯦ ꯅꯪꯗꯤ?" "ꯑꯗꯨꯏꯁꯨ ꯀꯟꯅ ꯂꯥꯎꯔꯤꯗꯣ ꯀꯩꯒꯤꯅꯣ? ꯑꯩ ꯀꯌꯥꯝ ꯄꯥꯈꯠꯂꯤ ꯈꯪꯕ꯭ꯔꯥ?" ꯃꯄꯤ ꯏꯔꯥ ꯆꯦꯜꯂꯒ "ꯅꯪ ꯑꯗꯨꯃꯥꯏꯅ ꯇꯧꯔꯤꯗꯣ ꯀꯩꯒꯤꯅꯣ? ꯃꯇꯨꯡ ꯇꯧꯅꯨꯀꯣ." "ꯗꯥꯉꯥꯟ, ꯁꯦ ꯊꯥꯗꯣꯛꯑꯁꯦ." "ꯊꯥꯗꯣꯛꯑꯣꯏ." "ꯄꯨꯡꯁꯦ ꯌꯧꯔꯕꯅꯦ, ꯆꯥꯛ ꯆꯥꯔꯁꯦꯕ, ꯑꯩ ꯆꯥꯛ ꯂꯥꯝꯃꯦꯕ꯫ ꯁꯦ ꯂꯥꯛꯑꯣ, ꯆꯥꯛ ꯆꯥꯔꯁꯦꯕ ꯀꯣ." "ꯅꯪꯀꯣ, ꯑꯩ ꯄꯥꯈꯠꯍꯟꯕ꯭ꯔꯕꯨꯀꯣ ꯐꯨꯖꯅꯤ." "ꯅꯪ ꯆꯥꯗ꯭ꯔꯗꯤ ꯑꯩꯁꯨ ꯆꯥꯗꯦ ꯈꯪꯉꯤ ꯅꯠꯇ꯭ꯔꯣ? ꯑꯗꯨꯒ ꯅꯊꯟꯇ ꯆꯥꯔꯣ, ꯒꯦꯝ ꯇꯧꯔꯤ ꯀꯥꯏꯅꯒ." "ꯐꯖꯅ ꯑꯗꯨꯝ ꯀꯧꯔꯛꯄ ꯌꯥꯕꯗꯣ ꯅꯪ ꯇꯤꯡꯈꯠꯇꯅ ꯂꯧꯔꯛꯏꯅꯦ꯫ ꯏꯆꯥꯒꯗꯣ ꯃꯅꯥ ꯂꯣꯏ ꯌꯩꯁꯤꯜꯂꯝ ꯇꯣꯛꯂꯅꯤ." "ꯃꯄꯥ ꯅꯪ ꯂꯝ ꯍꯦꯟꯅꯣ ꯈꯪꯉꯕ?" "ꯅꯪꯅ ꯅꯠꯇ꯭ꯔꯣ ꯃꯤ ꯏꯆꯥꯒꯤ ꯅꯥꯛꯇ ꯉꯥꯏꯍꯥꯛ ꯂꯩꯖꯕꯗꯨꯗ ꯀꯣꯏꯇꯥꯟ ꯇꯥꯜꯂꯤ ꯅꯠꯇ꯭ꯔꯣ?" "ꯆꯥꯛ ꯊꯣꯡꯁꯦ, ꯏꯟꯁꯥꯡ ꯁꯦꯝꯕ ꯌꯥꯎꯔꯣ ꯍꯥꯏꯔꯒ ꯅꯪꯅ ꯌꯥꯗ꯭ꯔꯤ ꯅꯠꯇ꯭ꯔꯣ?" "ꯑꯁ ꯌꯥꯔꯦꯁꯦ, ꯑꯗꯣ ꯏꯆꯥꯒꯤ ꯃꯤꯡ ꯑꯩꯅ ꯊꯣꯟꯗꯣꯏꯅꯤꯀꯣ." "ꯅꯪꯒꯤ ꯑꯦꯛꯁꯀꯤ ꯃꯤꯡꯒ ꯊꯣꯟꯒꯦ ꯍꯥꯏꯔꯣ ꯏꯆꯥꯗ?" "ꯑꯦ ꯆꯠꯂꯣꯍꯦ, ꯇꯨꯀꯠꯆꯩꯍꯦ꯫ ꯅꯪꯅ ꯊꯣꯜꯂꯗꯤ ꯑꯗꯨꯗꯤ ꯅꯣꯏ ꯕꯦꯁ ꯐ꯭ꯔꯦꯟ ꯕꯤꯂꯤꯌꯥꯟꯒꯤ ꯃꯤꯡꯗꯣ ꯑꯗꯨ ꯊꯣꯟꯒꯦ ꯍꯥꯏꯔꯣ?" "ꯄꯛꯇꯦꯍꯦ, ꯏꯆꯥꯗꯕꯨ ꯃꯊꯣꯡ ꯃꯔꯝ ꯈꯪꯗꯕ ꯃꯤꯒꯤ ꯃꯤꯡ ꯊꯣꯟꯒꯗ꯭ꯔꯣ?" "ꯏꯆꯥꯒꯤꯗꯤ ꯐꯖꯕ ꯃꯤꯡ ꯊꯣꯟꯗꯣꯏꯅꯦ." "ꯀꯩ ꯃꯤꯡ ꯊꯣꯟꯗꯣꯏꯕ?" ꯇꯧꯔꯨꯕ ꯁꯤꯟ ꯈꯨꯗꯤꯡ ꯊꯣꯏꯕ ꯁꯤꯟꯊꯣꯏ ꯀꯧꯗꯣꯏꯅꯦ꯫ ꯅꯨꯄꯤ ꯑꯣꯏꯔꯁꯨ ꯅꯨꯄꯥ ꯑꯣꯏꯔꯁꯨ ꯑꯗꯨꯝ ꯆꯥꯟꯅꯔꯦ꯫ "ꯏꯁ, ꯍꯩꯔꯦꯅꯦ, ꯑꯉꯥꯡ ꯃꯃꯤꯡ ꯊꯣꯟꯕꯒꯥꯗꯤ." "ꯑꯗꯨꯕꯨꯗꯤ ꯅꯋꯥꯅꯤ ꯀꯩꯅꯣ." "ꯍꯣꯏꯕ, ꯌꯥꯔꯦꯕ, ꯆꯥꯛꯀ ꯂꯣꯏ ꯏꯪꯉꯝꯃꯅꯤ, ꯆꯥꯛ ꯆꯥꯔꯁꯦ ꯍꯥꯏꯕ, ꯑꯩ ꯆꯥꯛ ꯂꯥꯝꯃꯦ ꯍꯥꯏꯕꯅꯤꯀꯣ." "ꯍꯣꯏꯁꯦ ꯆꯥꯔꯁꯦ." ꯃꯇꯩ ꯃꯅꯥꯎ ꯄꯨꯟꯅ ꯆꯥꯛ ꯆꯥꯃꯤꯟꯅꯔꯤ꯫ ꯃꯉꯥꯜꯅ "ꯀꯩꯗꯧꯔꯒꯦ ꯗꯥꯉꯥꯟ?" "ꯑꯦꯟꯁꯥꯡꯅꯦꯅ ꯁꯤꯕꯨ ꯃꯣꯔꯣꯛ ꯏꯁꯥ ꯁꯥꯔꯗꯅ." "ꯑꯩꯗꯤ ꯀꯩꯁꯨ ꯇꯧꯗꯦꯗ, ꯗꯥꯉꯥꯟꯕꯨ ꯃꯣꯔꯣꯛ ꯌꯥꯝ ꯆꯥꯗꯥꯏꯅꯦ, ꯉꯁꯤꯅ ꯀꯩꯗꯧꯔꯕ?" "ꯑꯩꯅ ꯍꯥꯏꯕ ꯅꯠꯇꯦ, ꯏꯆꯥꯅ ꯁꯥꯏ ꯍꯥꯏꯔꯛꯏꯅꯦ, ꯃꯥꯗꯤ ꯃꯣꯔꯣꯛ ꯁꯥꯏꯌꯦꯅ." "ꯇꯨꯀꯠꯆꯗ꯭ꯔꯥ, ꯌꯥꯝ ꯄꯛꯇꯦ ꯅꯪ, ꯆꯥꯛ ꯆꯥꯐꯝ ꯊꯣꯛꯄ ꯐꯖꯅ ꯆꯥꯎꯋꯣ." "ꯅꯪꯅ ꯑꯩꯁꯦ ꯐꯖꯅ ꯅꯣꯡꯃꯗ ꯍꯥꯏꯕꯤꯗꯦꯅꯦ, ꯄꯛꯇꯦꯒ ꯑꯗꯨ ꯇꯧꯋꯤꯒ." "ꯑꯗꯨ ꯀꯩꯗꯧꯔꯒꯦ?" "ꯑꯁ ꯀꯔꯤ ꯏꯇꯨꯅꯣ ꯈꯪꯗꯦꯍꯦ, ꯅꯨꯄꯤꯅꯦꯅ ꯁꯤꯕꯨ ꯔꯣꯃꯥꯟꯁꯀ ꯑꯝꯇ ꯍꯩꯖꯗꯦ." "ꯌꯥꯝ ꯉꯥꯡꯉꯤꯍꯦ, ꯆꯥꯛ ꯆꯥꯔꯤꯀꯥꯟꯁꯤꯗ ꯔꯣꯃꯥꯟꯁ ꯀꯥꯏꯅꯒ, ꯆꯥꯔꯤ ꯊꯛꯂꯤꯀꯥꯟꯗꯅꯦ ꯋꯥ ꯌꯥꯝ ꯉꯥꯡꯒꯅꯨ." "ꯅꯅꯦꯝꯄꯣꯛꯇꯧꯅ ꯇꯧꯔꯛꯀꯅꯨ ꯅꯪꯁꯨ." "ꯑꯩ ꯀꯩꯗꯧꯔꯕ?" "ꯅꯅꯦꯝꯄꯣꯛꯁꯨꯅꯦ, ꯆꯥꯔꯤ ꯊꯛꯂꯤꯀꯥꯟ ꯋꯥ ꯉꯥꯡꯕꯁꯦ ꯌꯥꯝ ꯉꯥꯡꯉꯦ꯫ ꯊꯥꯏꯅ ꯃꯥꯅ ꯀꯣꯂꯣꯝ ꯊꯥꯗꯣꯛ ꯌꯥꯗꯕꯅꯤꯅ ꯏꯃꯥ ꯏꯆꯥ ꯆꯥꯃꯤꯟꯅꯕ ꯐꯪꯗꯣꯏꯁꯦ ꯆꯥꯛ ꯆꯥꯕꯗ ꯈꯛ, ꯑꯗꯨꯗ ꯋꯥꯔꯤ ꯁꯥꯔꯨꯔꯦꯗꯅ ꯑꯗꯨꯝ ꯆꯩꯗꯣꯏꯕ." "ꯑꯗꯨꯗꯤ ꯐꯖꯅ ꯆꯥꯔꯣ ꯆꯥꯛꯇꯣ, ꯉꯥꯡꯗꯅ ꯂꯩ, ꯆꯥꯛꯇꯤ ꯃꯆꯤ ꯂꯦꯡꯗꯦ." "ꯀꯩꯗꯧꯔꯒꯦ ꯅꯪ ꯆꯥꯗ꯭ꯔꯗꯤ?" "ꯑꯣꯛꯑꯦ." "ꯀꯔꯤ ꯑꯣꯛꯑꯦ ꯀꯥꯏꯅ? ꯆꯥꯎꯈ꯭ꯔꯕ ꯃꯤ ꯑꯅꯤꯒꯤ ꯁꯔꯨꯛ ꯆꯥꯒꯗꯕꯅꯦ ꯅꯪꯅ." "ꯉꯝꯃꯔꯣꯏꯆꯣ, ꯑꯩꯕꯨ ꯄꯣꯛꯈꯥꯏꯗꯅ ꯁꯤꯔꯣ ꯍꯥꯏꯔꯣ?" "ꯅꯪꯅ ꯈꯤꯇꯪ ꯆꯥꯗꯅꯅꯦ ꯏꯆꯥꯗꯣ ꯆꯥꯕ ꯑꯝꯇ ꯐꯪꯉꯝꯃꯔꯣꯏ, ꯑꯗꯨꯅ ꯍꯌꯦꯡ ꯄꯤꯛꯇ꯭ꯔꯨ ꯄꯤꯛꯂꯅꯤ." "ꯗꯥꯉꯥꯟ, ꯌꯥꯝ ꯉꯥꯡꯉꯦ ꯅꯪꯁꯦ." "ꯁꯦ ꯆꯥꯎꯑꯣꯕ, ꯑꯩ ꯏꯟꯕꯤꯒꯦꯁꯦ." "ꯑꯁ ꯍꯩꯅꯗꯦꯀꯣ, ꯑꯩ ꯇꯧꯅꯣ." "ꯏꯆꯥꯒꯤꯅꯦ, ꯅꯪꯉꯣꯟꯗ ꯏꯟꯕ ꯅꯠꯇꯦ. ꯁꯦ ꯆꯥꯎꯑꯣꯕ, ꯏꯆꯥꯒꯤꯅꯦ ꯍꯥꯏꯔꯒ." ꯃꯉꯥꯜ ꯊꯧꯉꯝꯕꯨ ꯆꯥꯛ ꯏꯟꯕꯤ꯫ "ꯌꯥꯔꯦ, ꯁꯤꯗꯒꯤꯗꯤ ꯉꯝꯃꯔꯣꯏ ꯆꯥꯕ." "ꯁꯤꯅ ꯂꯥꯁꯅꯦꯁꯦ." ꯆꯥꯛ ꯆꯥꯕ ꯇꯣꯛꯂꯦ, ꯊꯧꯉꯝ ꯀꯣꯜꯂꯤꯛ ꯂꯣꯏꯁꯤꯟꯕ ꯍꯧꯏ꯫ ꯃꯉꯥꯜꯁꯨ ꯊꯧꯉꯝꯅ ꯇꯧꯔꯤꯕꯗꯨ ꯌꯥꯎꯁꯤꯟꯕꯤꯔꯛꯏ꯫ "ꯀꯩꯅꯣ ꯗꯥꯉꯥꯟ, ꯅꯪ ꯇꯧꯔꯤꯗꯨꯕꯣ?" "ꯑꯩꯁꯨ ꯀꯣꯟ ꯐꯦꯡꯕ ꯌꯥꯎꯕꯤꯗꯣꯏꯅꯤ ꯀꯩꯅꯣ." "ꯑꯁ ꯌꯥꯝ ꯄꯛꯇꯤꯌꯦ, ꯌꯥꯝ ꯍꯦꯟꯖꯤꯜꯂꯛꯀꯅꯨ." "ꯇꯨꯃꯤꯟ ꯂꯩꯌꯣ ꯅꯪ, ꯀꯩꯅꯣꯝ ꯇꯧꯕꯒ ꯄꯛꯏꯒ ꯄꯛꯇꯦꯒ ꯃꯉꯥꯜ ꯀꯣꯟꯁꯤꯡꯗꯨ ꯕꯦꯁꯤꯟꯗ ꯄꯨꯁꯤꯜꯂꯒ ꯐꯦꯡꯕ ꯍꯧꯔꯛꯏ꯫ ꯊꯧꯉꯝꯅ "ꯃꯇꯥ ꯑꯃꯅꯤꯅ ꯁꯤ ꯅꯨꯄꯥꯁꯤꯗꯤ, ꯅꯨꯄꯤꯗꯒꯤ ꯍꯦꯜꯂꯦ ꯉꯥꯡꯅꯕ ꯋꯥꯕ." ꯊꯧꯉꯝꯁꯨ ꯃꯉꯥꯜꯒꯤ ꯅꯥꯛꯇ ꯆꯪꯁꯤꯜꯂꯒ ꯀꯣꯟ ꯆꯥꯝꯃꯤ꯫ ꯊꯧꯉꯝꯅ "ꯗꯥꯉꯥꯟ, ꯁꯨꯃꯥꯏꯅꯒ ꯑꯩꯒꯤ ꯏꯇꯦꯡ ꯄꯥꯡꯕꯤꯗꯣꯏꯁꯦ ꯀꯔꯝ ꯀꯥꯟ ꯐꯥꯎꯅꯣ?" "ꯄꯨꯟꯁꯤ ꯆꯨꯞꯄꯒꯤꯅꯤ ꯀꯩꯅꯣ, ꯑꯩꯗꯤ ꯍꯛꯆꯥꯡꯅꯤ, ꯅꯪꯅ ꯑꯩꯒꯤ ꯊꯋꯥꯏ. ꯊꯋꯥꯏ ꯅꯊꯟꯇ ꯊꯕꯛ ꯇꯧꯕ ꯌꯥꯕ꯭ꯔꯣ? ꯍꯛꯆꯥꯡ ꯑꯩꯁꯨ ꯌꯥꯎꯗꯣꯏꯅꯤ." "ꯀꯩꯅꯣꯝꯃ ꯏꯁꯣꯏ ꯁꯣꯏꯗ꯭ꯔꯣ ꯅꯪ ꯍꯥꯏꯗꯣ?" "ꯀꯩ ꯁꯣꯏꯔꯒꯦ ꯑꯃꯨꯛ?" "ꯊꯋꯥꯏꯒ ꯍꯛꯆꯥꯡꯒꯗꯤ ꯀꯥꯏꯅꯕ ꯅꯥꯏ,
ꯍꯛꯆꯥꯡꯗꯤ ꯂꯩꯔꯣꯟꯅꯨꯡꯗ ꯆꯟꯈꯤꯕꯁꯨ ꯌꯥꯏ, ꯃꯩꯔꯤꯂꯛꯇ ꯇꯤꯟꯈꯤꯕꯁꯨ ꯌꯥꯏ, ꯊꯋꯥꯏꯗꯤ ꯁꯤꯕ ꯅꯥꯏꯗꯅ ꯑꯗꯨꯝ ꯂꯩꯍꯧꯅꯤ꯫ ꯑꯗꯨꯅ ꯊꯋꯥꯏꯒ ꯍꯛꯆꯥꯡꯒ ꯍꯥꯏꯕ ꯌꯥꯗꯦ꯫ ꯑꯗꯨꯗꯤ ꯀꯩ ꯍꯥꯏꯗꯣꯏꯕ? ꯅꯪꯅ ꯍꯛꯆꯥꯡꯅꯤ, ꯑꯩꯅ ꯄꯨꯟꯁꯤꯅꯤ ꯍꯥꯏꯒꯗꯕ꯫ ꯑꯦꯛꯁꯄ꯭ꯂꯦꯟ ꯇꯧꯔꯣ ꯑꯗꯨ ꯍꯥꯏꯕꯒꯤ ꯃꯔꯝꯗꯣ꯫ ꯍꯛꯆꯥꯡꯒ ꯄꯨꯟꯁꯤꯒꯗꯤ ꯑꯃꯠꯇꯅꯦ꯫ ꯍꯛꯆꯥꯡꯅ ꯂꯩꯔꯤꯈꯩ ꯄꯨꯟꯁꯤ ꯈꯣꯡꯆꯠ ꯆꯠꯈꯤꯅꯤ, ꯍꯛꯆꯥꯡꯅ ꯃꯥꯡꯈ꯭ꯔꯗꯤ ꯄꯨꯟꯁꯤ ꯈꯣꯡꯆꯠꯁꯨ ꯂꯦꯞꯄꯅꯤ, ꯂꯣꯏꯈ꯭ꯔꯅꯤ꯫ ꯍꯩꯔꯦꯅꯦ꯫ ꯑꯗꯨꯕꯨꯗꯤ ꯅꯇꯨꯅꯤ ꯀꯩꯅꯣ꯫ ꯑꯁ ꯗꯥꯏꯂꯣꯒꯀꯥꯗꯤ ꯑꯩ ꯇꯧꯕ ꯇꯝꯊꯠꯂꯦ꯫ ꯅꯪꯉꯣꯟꯗꯒꯤ ꯇꯝꯗ꯭ꯔꯗꯤ ꯀꯅꯥꯗꯒꯤ ꯇꯝꯗꯧꯔꯤꯒꯦ? ꯍꯩ ꯐꯣꯅꯣ, ꯗꯥꯏꯂꯣग ꯍꯨꯔꯥꯟꯕꯤꯌꯦ꯫ ꯅꯪꯉꯣꯟꯗꯒꯤ ꯍꯨꯔꯥꯟꯕꯕꯨ ꯀꯩ ꯀꯥꯏꯒꯦ, ꯏꯋꯥꯒꯤꯕꯣ? ꯏꯁ ꯔꯣꯃꯥꯟꯇꯤꯛꯀ ꯑꯣꯏꯈꯠꯂꯛꯏꯁꯤꯗꯤ꯫ ꯄꯛꯇ꯭ꯔꯦ ꯑꯗꯩꯗꯤ, ꯂꯩꯍꯧꯔꯣ ꯅꯪ, ꯑꯩ ꯊꯣꯛꯑꯦ꯫ ꯍꯦ ꯉꯥꯏꯈꯣꯅꯦ꯫ ꯊꯧꯉꯝ ꯆꯥꯛꯈꯨꯝꯗꯒꯤ ꯊꯣꯛꯂꯛꯂꯒ ꯁꯣꯐꯥꯗ ꯐꯝꯃꯒ ꯐꯣꯟ ꯌꯦꯡꯗꯨꯅ ꯂꯩ꯫ ꯃꯉꯥꯜꯁꯨ ꯀꯣꯟ ꯊꯝꯖꯤꯜꯂꯝꯃꯒ ꯊꯣꯛꯂꯛꯂꯒ ꯊꯧꯉꯝꯒꯤ ꯃꯅꯥꯛꯇ ꯐꯝꯃꯤ꯫ ꯋꯥꯍꯩ ꯑꯃꯠꯇ ꯍꯥꯏꯅꯗꯦ꯫ ꯊꯧꯉꯝꯗꯨ ꯃꯥꯅ ꯊꯣꯛꯄ ꯐꯣꯟꯗ ꯑꯗꯨꯝ ꯌꯦꯡꯉꯤ꯫ ꯃꯉꯥꯜꯗꯨ ꯊꯧꯉꯝꯒꯤ ꯃꯑꯣꯡꯗ ꯁꯥꯎꯅꯤꯡꯅ ꯍꯥꯏꯔꯛꯏ꯫ ꯀꯩꯗꯧꯔꯤꯅꯣ ꯅꯪ? ꯑꯩꯔꯣ? ꯅꯠꯇꯦ, ꯑꯦꯠꯃꯣꯁꯐꯤꯌꯔꯗꯅꯦ꯫ ꯅꯪ ꯅꯠꯇꯕ ꯀꯅꯥ ꯂꯩꯒꯦ ꯁ꯭ꯋꯥꯏꯗ? ꯇꯦꯕꯜꯁꯤꯗ ꯃꯤꯔꯣꯜ ꯂꯣꯟꯅ ꯋꯥꯔꯤ ꯁꯥꯒꯗ꯭ꯔꯣ ꯑꯩꯕꯣ? ꯑꯣꯍꯣ, ꯑꯦꯐ ꯕꯤ ꯄꯥꯏꯔꯤꯅꯦ꯫ ꯀꯩꯗꯧꯔꯤꯕ ꯑꯦꯐ ꯕꯤ ꯄꯥꯏꯔꯒ? ꯑꯩ ꯑꯃꯁꯤꯗ ꯏꯆꯥꯎ ꯆꯥꯎꯅ ꯂꯩꯔꯒ ꯑꯦꯐ ꯕꯤꯗ ꯀꯅꯥꯒ ꯋꯥꯔꯤ ꯁꯥꯔꯤꯅꯣ? ꯆꯠꯊꯣꯛꯑꯣ ꯁ꯭ꯋꯥꯏꯗ ꯑꯝꯇ, ꯌꯥꯝ ꯉꯥꯡꯗꯣꯏ ꯑꯣꯏꯔꯗꯤꯅꯦ ꯇꯨꯃꯤꯟꯅ ꯉꯥꯏꯍꯥꯛ ꯂꯩꯌꯨ꯫ ꯃꯉꯥꯜ ꯇꯨꯃꯤꯟꯅ ꯃꯀꯣꯛ ꯂꯨꯛꯊꯅ ꯅꯨꯡꯉꯥꯏꯇꯅ ꯂꯩ꯫ ꯊꯧꯉꯝ ꯃꯉꯥꯜꯒꯤ ꯅꯥꯛꯇ ꯅꯛꯁꯤꯟꯅ ꯐꯝꯂꯒ, ꯀꯩ ꯐꯥꯎꯏ? ꯅꯨꯡꯉꯥꯏꯕ꯭ꯔꯥ? ꯅꯪꯅ ꯇꯧꯕꯗꯣ ꯉꯁꯥꯏ ꯑꯩꯉꯣꯟꯗ, ꯑꯗꯨ ꯑꯩ ꯀꯌꯥꯝ ꯅꯨꯡꯉꯥꯏꯇꯦ ꯈꯪꯕ꯭ꯔꯥ? ꯑꯗꯨꯒꯤ ꯂꯃꯟ ꯈꯨꯝꯃꯤꯔꯣ ꯅꯪꯁꯦ? ꯅꯠꯇꯦ, ꯅꯪꯁꯨ ꯐꯥꯎꯍꯟꯒꯦ ꯇꯧꯕ꯫ ꯏꯋꯥꯗꯕꯨ ꯀꯃꯥꯏ ꯂꯃꯟ ꯈꯨꯝꯗꯣꯏꯅꯣ? ꯁꯦ ꯄꯩꯔꯅꯨꯁꯦ꯫ ꯗꯥꯉꯥꯟ, ꯍꯣ ꯊꯃꯣꯏꯒꯤ ꯁꯣꯅꯣ ꯉꯥꯟꯕ꯫ ꯃꯉꯥꯜꯒꯤ ꯈꯖꯥꯏꯗ ꯅꯥꯀꯟ ꯑꯅꯤ ꯆꯤꯛꯂꯒ, ꯄꯩꯔꯅꯨꯋꯣ ꯅꯨꯡꯁꯤꯕꯣ꯫ ꯏꯕꯦꯁꯅꯥ ꯆꯪꯉꯛꯏ꯫ ꯏꯕꯦꯁꯅꯥꯅ, ꯌꯥꯝ ꯅꯨꯡꯁꯤꯅꯩꯀꯣ ꯑꯩꯒꯤ ꯏꯆꯥ ꯏꯃꯧ ꯑꯅꯤꯁꯦ꯫ ꯊꯧꯉꯝꯒ ꯃꯉꯥꯜꯒ ꯆꯠꯊꯣꯛꯅꯩ꯫ ꯏꯕꯦꯁꯅꯥꯅ ꯅꯣꯛꯂꯒ, ꯀꯥꯏꯗꯦꯗ, ꯃꯇꯝ ꯃꯇꯝꯒꯤꯅꯤ꯫ ꯃꯉꯥꯜꯅ, ꯑꯩꯈꯣꯏ ꯃꯥꯁꯤꯗꯤꯕ꯫ ꯏꯕꯦꯁꯅꯥꯅ, ꯀꯩꯗꯧꯔꯕ? ꯇꯥꯟ ꯆꯥꯗꯅ ꯌꯧꯔꯛꯏꯔꯣ? ꯊꯧꯉꯝ ꯏꯀꯥꯏꯕꯒꯤ ꯃꯃꯥꯏꯗꯨ ꯉꯛꯁꯪ ꯉꯥꯡꯁꯤꯜꯂꯤ꯫ ꯏꯕꯦꯁꯅꯥ ꯅꯣꯛꯂꯒ, ꯏꯃꯧꯁꯦ ꯏꯀꯥꯏꯔ ꯃꯥꯜꯂꯦꯅꯦ꯫ ꯃꯉꯥꯜꯅ, ꯃꯥ ꯅꯪꯁꯦ ꯌꯥꯝ ꯈꯠꯂꯦꯍꯦ꯫ ꯏꯕꯦꯁꯅꯥꯅ, ꯍꯩ ꯌꯥꯔꯦꯁꯦ, ꯍꯌꯦꯡꯅꯦ ꯅꯪ ꯃꯥꯃꯣ ꯍꯣꯏ ꯂꯥꯛꯀꯅꯤ꯫ ꯑꯥꯗ ꯅꯕꯥꯏꯒꯤ ꯃꯅꯥꯛꯇ ꯆꯠꯀꯅꯤ ꯍꯥꯏꯕꯅꯤ꯫ ꯑꯗꯨ ꯆꯠꯇ꯭ꯔꯤꯉꯩꯗ ꯏꯃꯥꯅꯅꯦ ꯆꯥꯛ ꯆꯔꯥ ꯑꯃꯗ ꯆꯥꯃꯤꯟꯅꯁꯤ ꯂꯥꯛꯑꯣꯅ ꯍꯥꯏꯈꯤꯕꯅꯤ꯫ ꯃꯉꯥꯜꯅ, ꯀꯌꯥꯝ ꯀꯨꯏꯅ ꯂꯩꯔꯛꯀꯅꯤ ꯍꯥꯏꯅꯣ ꯃꯥ? ꯏꯕꯦꯁꯅꯥꯅ, ꯊꯥ 3 ꯃꯨꯛꯇꯤ ꯂꯩꯔꯛꯀꯅꯤ ꯍꯥꯏꯕꯅꯤ꯫ ꯃꯉꯥꯜꯅ, ꯑꯣꯍꯣ,